ꯑꯩꯈꯣꯏꯒꯤ ꯁꯤꯒꯤ ꯄ꯭ꯔꯤꯊꯤꯕꯤ ꯍꯥꯏꯔꯤꯕ ꯒ꯭ꯔꯍꯁꯇ ꯂꯩꯔꯤꯕ ꯂꯩꯕꯥꯛ ꯈꯨꯗꯤꯡ ꯑꯁꯤꯒꯤ ꯑꯐꯕ ꯑꯣꯏꯒꯦꯔꯥ ꯐꯠꯇꯕ ꯑꯣꯏꯒꯦꯔꯥ ꯃꯁꯥ ꯃꯁꯥꯒꯤ ꯊꯣꯏꯗꯣꯛ ꯍꯦꯟꯗꯣꯛꯄ ꯑꯃꯃꯝꯗꯤ ꯂꯣꯏꯅ ꯂꯩꯅꯩ ꯀꯔꯝꯕ ꯂꯩꯕꯥꯛꯅ ꯀꯔꯤ ꯃꯔꯝꯒꯤꯗꯃꯛ ꯐꯥꯎꯏ ꯍꯥꯏꯕꯗꯨ ꯑꯩ ꯉꯁꯤꯗꯤ ꯑꯦꯗꯒꯤ ꯍꯧꯔꯒ ꯃꯊꯪ ꯍꯦꯛꯇ ꯕꯗꯪ ꯍꯥꯏꯖꯔꯛꯀꯦ ꯑꯩꯈꯣꯏꯅ ꯌꯨꯇ꯭ꯌꯨꯕꯇ ꯚꯤꯗꯤꯑꯣ ꯑꯃ ꯊꯥꯒꯠꯄꯁꯤ ꯃꯁꯤ ꯃꯤꯅꯤꯠ ꯌꯥꯝ ꯁꯥꯡꯅ ꯊꯥꯒꯠꯄ ꯉꯝꯂꯤꯃꯈꯩ ꯑꯩꯈꯣꯏꯗ ꯚꯤꯗꯤꯑꯣꯗꯨ ꯚ꯭ꯌꯨ ꯍꯦꯟꯅ ꯀꯥꯅꯕꯒꯤ ꯌꯥꯝ ꯑꯆꯧꯕ ꯃꯔꯝ ꯑꯃ ꯑꯣꯏꯍꯜꯂꯤ ꯑꯗꯨꯕꯨ ꯊꯤꯖꯤꯟ ꯍꯨꯝꯖꯤꯟꯕ ꯅꯩꯅꯕ ꯂꯣꯟ ꯍꯟꯗꯣꯛꯄ ꯑꯦꯗꯤꯠ ꯇꯧꯕ ꯈꯣꯟꯖꯦꯜ ꯔꯦꯀꯣꯔꯗ ꯇꯧꯕ ꯄꯨꯝꯅꯃꯛ ꯑꯁꯤ ꯏꯊꯟꯇꯅ ꯍꯣꯠꯅꯖꯕꯅ ꯚꯤꯗꯤꯑꯣ ꯁꯥꯡꯍꯟꯕꯗꯤ ꯉꯝꯖꯗꯦ ꯑꯗꯨꯅ ꯉꯁꯤꯒꯤ ꯚꯤꯗꯤꯑꯣꯁꯤꯗ ꯄꯟꯕ ꯅꯪꯍꯧꯗꯕ ꯂꯝꯁꯤꯡ ꯃꯊꯪꯒꯤ ꯚꯤꯗꯤꯑꯣꯗ ꯑꯃꯨꯛ ꯁꯣꯏꯗꯅ ꯑꯩ ꯄꯟꯖꯔꯛꯀꯦ ꯗꯤꯑꯦꯁꯁꯤꯕꯨ ꯁꯄꯣꯔꯠ ꯇꯧꯕꯤꯕ ꯑꯣꯏꯅ ꯚꯤꯗꯤꯑꯣꯁꯤ ꯌꯦꯡꯕ ꯂꯣꯏꯕꯒ ꯚꯤꯗꯤꯑꯣꯁꯤꯒꯤ ꯂꯤꯡꯛ ꯑꯗꯣꯝꯒꯤ ꯋꯥꯆꯞ ꯁ꯭ꯇꯦꯇꯁꯇ ꯁꯤꯌꯔ ꯇꯧꯕꯤꯅꯕ ꯅꯣꯂꯨꯛꯆꯔꯤ ꯑꯗꯨꯗꯤ ꯑꯦꯅ ꯍꯧꯕ ꯑꯐꯒꯥꯅꯤꯁꯇꯥꯟꯗꯒꯤ ꯍꯦꯛꯇ ꯍꯧꯊꯖꯔꯛꯑꯒꯦ ꯑꯐꯒꯥꯅꯤꯁꯇꯥꯟ ꯃꯥꯂꯦꯝꯗ ꯑꯐꯤꯡ ꯅꯠꯇ꯭ꯔꯒ ꯑꯣꯄꯤꯌꯝ ꯈ꯭ꯋꯥꯏꯗꯒꯤ ꯍꯦꯟꯅ ꯁꯨꯡꯕꯗꯨꯒꯨꯝꯕ ꯂꯩꯕꯥꯛ ꯑꯃ ꯑꯣꯏꯔꯤ 2021 ꯆꯍꯤꯁꯤꯗ ꯃꯥꯂꯦꯝꯒꯤ ꯑꯄꯨꯟꯕ ꯑꯣꯏꯅ ꯄꯨꯊꯣꯛꯈꯤꯕ ꯍꯤꯔꯣꯏꯟ ꯃꯁꯤꯡꯒꯤ ꯆꯥꯗ 90ꯗꯤ ꯑꯐꯒꯥꯅꯤꯁꯇꯥꯟꯗꯒꯤ ꯄꯨꯊꯣꯔꯛꯈꯤꯕꯅꯤ ꯑꯜꯕꯦꯅꯤꯌꯥ ꯃꯥꯂꯦꯝꯗ ꯃꯤꯂꯤꯇꯔꯤ ꯕꯪꯀꯔ ꯈ꯭ꯋꯥꯏꯗꯒꯤ ꯃꯁꯤꯡ ꯌꯥꯝꯅ ꯂꯩꯕꯗꯨꯒꯨꯝꯕ ꯂꯩꯕꯥꯛ ꯑꯗꯨ ꯑꯣꯏꯔꯤ ꯑꯩꯈꯣꯏ ꯄ꯭ꯔꯤꯊꯤꯕꯤꯁꯤꯗ ꯂꯩꯔꯤꯕ ꯃꯤ 19 ꯈꯨꯗꯤꯡꯒꯤ ꯕꯪꯀꯔ ꯑꯃꯃꯝ ꯌꯦꯟꯊꯣꯛꯄ ꯀꯣꯟꯅꯒꯅꯤ ꯍꯥꯏꯔꯤ ꯋꯥꯍ ꯑꯦꯟꯗꯣꯔꯥ ꯂꯩꯕꯥꯛꯁꯤꯒꯤ ꯄ꯭ꯔꯖꯥ ꯆꯥꯡꯆꯠꯇ ꯆꯍꯤ 39 ꯐꯥꯎ ꯍꯤꯡꯗꯨꯅ ꯈ꯭ꯋꯥꯏꯗꯒꯤ ꯄꯨꯟꯁꯤ ꯅꯨꯡꯁꯥꯡꯕꯗꯨꯒꯨꯝꯕ ꯂꯩꯕꯥꯛ ꯑꯃ ꯑꯣꯏꯔꯤ ꯑꯦꯡꯒꯣꯂꯥ ꯑꯉꯥꯡ ꯈ꯭ꯋꯥꯏꯗꯒꯤ ꯇꯣꯏꯅ ꯌꯥꯝꯅ ꯁꯤꯒꯟꯕꯗꯨꯒꯨꯝꯕ ꯂꯩꯕꯥꯛ ꯑꯗꯨ ꯑꯣꯏꯔꯤ ꯑꯉꯥꯡ 1,000 ꯄꯣꯛꯄ ꯈꯨꯗꯤꯡꯒꯤ ꯑꯉꯥꯡ 33ꯀꯤ ꯆꯥꯡꯗ ꯑꯗꯨꯝ ꯁꯤ ꯍꯥꯏꯔꯤ ꯑꯦꯟꯇꯤꯒꯥ ꯑꯦꯟ ꯕꯔꯕꯨꯗꯥ ꯃꯥꯂꯦꯝꯒꯤ ꯈ꯭ꯋꯥꯏ ꯁꯨꯁꯥꯏꯠ ꯅꯦꯝꯕ ꯂꯩꯕꯥꯛ ꯑꯣꯏꯔꯤ 2015 ꯆꯍꯤꯁꯤꯗꯗꯤ ꯁꯤꯒꯤ ꯂꯩꯕꯥꯛꯁꯤꯗ ꯁꯨꯞꯅꯒꯤ ꯁꯨꯁꯥꯏꯠ ꯀꯦꯁ ꯑꯃꯐꯥꯎ ꯂꯥꯛꯈꯤꯗꯦ ꯍꯥꯏꯔꯤ ꯑꯥꯔꯖꯦꯟꯇꯤꯅꯥ ꯁꯟꯁꯥ ꯈ꯭ꯋꯥꯏꯗꯒꯤ ꯆꯥꯕꯗꯨꯒꯨꯝꯕ ꯂꯩꯕꯥꯛ ꯑꯃ ꯑꯣꯏꯔꯤ ꯑꯥꯔꯖꯦꯟꯇꯤꯅꯥ ꯃꯆꯥ ꯈꯔ ꯁꯪꯒꯥꯏ ꯌꯨꯝꯐꯝꯗ ꯊꯦꯡꯅꯔꯝꯃꯦ ꯑꯗꯨꯅꯤ ꯑꯔꯃꯦꯅꯤꯌꯥ ꯀꯤꯂꯣꯃꯤꯇꯔ 5.5 ꯍꯦꯟꯅ ꯁꯥꯡꯕ ꯁꯤꯒꯨꯝꯕ ꯑꯁꯥꯡꯕ ꯀꯦꯕꯜ ꯀꯥꯔ ꯂꯩꯕꯒꯤꯗꯃꯛ ꯊꯣꯏꯅ ꯃꯃꯤꯡ ꯆꯠꯂꯤ ꯃꯣꯁꯄ꯭ꯂꯦ ꯏꯟꯗꯤꯌꯥꯒꯤ ꯑꯍꯥꯟꯕ ꯃꯅꯥ ꯃꯊꯨꯝ ꯆꯥꯎꯅ ꯑꯃꯗꯤ ꯄ꯭ꯔꯣꯃꯣꯁꯟꯁ ꯀꯌꯥ ꯄꯤꯔꯤꯕ ꯁ꯭ꯄꯣꯔꯠꯁ ꯑꯦꯟड ꯒꯦꯃꯤꯡ ꯄ꯭ꯂꯦꯠꯐꯣꯔꯝꯅꯤ ꯃꯙꯨꯃꯤꯇꯥ ꯁꯔꯀꯥꯔꯅ ꯃꯣꯁꯄ꯭ꯂꯦꯒꯤ ꯕ꯭ꯔꯥꯟꯗ ꯑꯦꯝꯕꯦꯁꯦꯗꯔ ꯑꯣꯏꯔꯤ ꯃꯣꯁꯄ꯭ꯂꯦꯅ IPL 2024ꯒꯤꯗꯃꯛ ꯕꯝꯄꯔ ꯄ꯭ꯔꯥꯏꯖꯦꯁ ꯀꯌꯥ ꯄꯤꯊꯔꯛꯂꯤ ꯖꯣꯏꯟ ꯇꯧꯁꯤꯜꯂꯒ ꯑꯗꯣꯝꯒꯤ ꯑꯄꯥꯝꯕ ꯇꯤꯝꯒ ꯂꯣꯏꯅꯅ ꯗꯥꯎ ꯌꯦꯡꯕ ꯑꯗꯨꯝ ꯌꯥꯔꯅꯤ ꯁꯤꯒꯤ ꯊꯥꯁꯤꯒꯤ ꯑꯣꯏꯅ ꯁ꯭ꯄꯣꯔꯠꯁꯇ 100% ꯗꯤꯄꯣꯖꯤꯠ ꯕꯣꯅꯁ ꯄꯤꯔꯤ ꯍꯥꯏꯗꯤ 1,000 ꯗꯤꯄꯣꯖꯤꯠ ꯇꯧꯕ ꯃꯇꯝꯗ 1,000 ꯑꯗꯨꯝ ꯐꯪꯒꯅꯤ ꯍꯥꯏꯕꯅꯤ ꯁꯤꯇ ꯅꯠꯇ ꯗꯤꯄꯣꯖꯤꯠ ꯇꯧꯕ ꯃꯇꯝꯗ ꯑꯗꯨꯝ ꯂꯦꯝꯅ ꯊꯥꯅꯕ 5,000 ꯑꯃꯒꯁꯨ ꯄꯤꯔꯛꯀꯅꯤ ꯃꯣꯁꯄ꯭ꯂꯦ ꯑꯦꯞ ꯗꯥꯎꯟꯂꯣꯗ ꯇꯧꯕꯩꯁꯨ ꯃꯈꯣꯏꯅ 200 ꯕꯣꯅꯁ ꯄꯤꯔꯤ ꯑꯗꯨꯒ ꯐꯦꯁꯕꯨꯛꯇ ꯑꯗꯨꯝꯅ ꯔꯤꯚ꯭ꯌꯨ ꯏꯕꯩꯁꯨ ꯃꯈꯣꯏꯅ 200 ꯕꯣꯅꯁ ꯑꯗꯨꯝ ꯄꯤꯔꯤ ꯑꯅꯤꯁꯤ ꯄꯨꯟꯁꯤꯜꯂꯒꯁꯨ ꯁꯤꯗ ꯑꯗꯨꯝꯅ ꯐꯪꯕ ꯌꯥꯕ 400 ꯂꯩꯈ꯭ꯔꯦ ꯔꯦꯖꯤꯁꯇꯔ ꯇꯧꯔ ꯔꯤꯐꯔ ꯇꯧꯕꯁꯨ ꯃꯈꯣꯏꯅ 1,200 ꯄꯤ ꯕꯔꯊꯗꯦ ꯕꯣꯅꯁ ꯑꯗꯨꯅ ꯃꯈꯣꯏꯅ ₹2,000 ꯑꯃꯒꯁꯨ ꯄꯤꯔꯤ ꯄ꯭रोमो कोड फ्री 150 ꯁꯤ ꯁꯤꯖꯤꯟꯅꯕꯗ ꯂꯦꯝꯅ ꯊꯥꯅꯕ 150 ꯑꯃꯒꯁꯨ ꯐꯪꯅꯤ ꯁꯤꯒ ꯂꯣꯏꯅꯅ ꯂꯦꯝꯅ ꯊꯥꯅꯕ 150 ꯑꯃꯒꯁꯨ ꯄꯤꯔꯛꯀꯅꯤ ꯃꯁꯤꯗꯁꯨ ꯄꯨꯟꯅ 300 ꯂꯩꯖꯈ꯭ꯔꯦ ꯃꯣꯁꯄ꯭ꯂꯦꯅ IPL ꯃꯦꯠꯆꯁꯤꯡ ꯑꯗꯣꯝꯒꯤ ꯐꯣꯟꯗ HD ꯀ꯭ꯋꯥꯂꯤꯇꯤꯗ ꯂꯦꯝꯅ ꯌꯦꯡꯕꯁꯨ ꯌꯥꯍꯜꯂꯤ ꯃꯁꯤꯅ ꯊꯣꯏꯗꯣꯛ ꯍꯦꯟꯗꯣꯛꯄ ꯑꯦꯛꯁꯄꯤꯔꯤꯌꯦꯟꯁ ꯑꯃꯗꯤ ꯑꯗꯣꯝꯗ ꯁꯣꯏꯗꯅ ꯄꯤꯔꯅꯤ ꯁꯤꯗ ꯃꯅꯥ ꯂꯥꯏꯅ ꯊꯣꯏꯕ ꯌꯥꯕ ꯑꯦꯚꯤꯌꯦꯇꯔꯁꯨ ꯌꯥꯎꯔꯤ ꯑꯗꯨꯅ ꯂꯦꯝꯅ ꯊꯥꯅꯕ 150 ꯗꯨ ꯐꯪꯅꯕ ꯔꯦꯖꯤꯁꯇꯔ ꯇꯧꯕꯤꯔꯣ ꯂꯤꯡꯛ ꯀꯃꯦꯟꯠ ꯁꯦꯛꯁꯟꯗꯒꯤ ꯐꯪꯕꯤꯒꯅꯤ ꯃꯣꯁꯄ꯭ꯂꯦꯒ ꯂꯣꯏꯅꯅ ꯍꯟꯗꯛꯀꯤ IPL ꯁꯤ ꯃꯅꯥ ꯃꯊꯨꯝ ꯌꯥꯝ ꯊꯣꯏꯕ ꯑꯣꯏꯕꯤꯔꯣ ꯑꯣꯁꯇ꯭ꯔꯦꯂꯤꯌꯥ ꯁꯥꯔꯛꯅ ꯈ꯭ꯋꯥꯏ ꯇꯣꯏꯅ ꯌꯥꯝ ꯇꯝꯊꯤꯕ ꯃꯑꯣꯡꯗ ꯑꯦꯇꯦꯛ ꯇꯧꯔꯛꯄꯒꯤ ꯔꯦꯀꯣꯔꯗ ꯂꯩꯔꯕ ꯂꯩꯕꯥꯛꯅꯤ ꯏꯪ 1900 ꯄꯥꯕꯗ ꯁꯥꯔꯛ ꯑꯦꯇꯦꯛꯇ ꯄꯨꯟꯅ ꯉꯁꯤꯐꯥꯎꯗ ꯃꯤ 300 ꯁꯤꯈ꯭ꯔꯕꯅꯤ ꯑꯦꯖꯔꯕꯥꯏꯖꯥꯟ ꯃꯥꯒꯤ ꯇꯦꯔꯤꯇꯣꯔꯤ ꯂꯩꯈꯣꯡꯒꯤ ꯚꯣꯜꯀꯦꯅꯣꯁꯤꯡꯗꯅ ꯄꯥꯛꯇꯛ ꯀꯨꯞꯁꯤꯟꯕꯒꯤ ꯊꯣꯏꯅ ꯃꯃꯤꯡ ꯆꯠꯂꯤ ꯑꯩꯈꯣꯏ ꯄ꯭ꯔꯤꯊꯤꯕꯤꯁꯤꯒꯤ ꯂꯩꯈꯣꯝ ꯂꯩꯅꯥꯡꯒꯤ ꯚꯣꯜꯀꯦꯅꯣ ꯇꯪꯈꯥꯏ ꯑꯃꯔꯣꯝꯗꯤ ꯑꯦꯖꯔꯕꯥꯏꯖꯥꯟꯗ ꯂꯩꯔꯤ ꯕꯍꯥꯃꯥꯁ ꯀꯔꯕꯥꯔꯒꯤ ꯈ꯭ꯋꯥꯏꯗꯒꯤ ꯇꯦꯛꯁ ꯅꯦꯝꯕꯗꯨꯒꯨꯝꯕ ꯂꯩꯕꯥꯛ ꯑꯗꯨ ꯑꯣꯏꯔꯤ 0%ꯅꯤ ꯕꯪꯒ꯭ꯂꯥꯗꯦꯁ ꯃꯥꯂꯦꯝꯒꯤ ꯈ꯭ꯋꯥꯏ ꯌꯥꯝꯅ ꯇꯨꯔꯦꯜ ꯆꯦꯟꯕ ꯂꯩꯕꯥꯛ ꯑꯗꯨ ꯑꯣꯏꯔꯤ ꯃꯁꯤꯗ ꯇꯨꯔꯦꯜ 800 ꯆꯦꯜꯂꯤꯕꯅꯤ ꯕꯦꯂꯥꯔꯁ ꯈ꯭ꯋꯥꯏ ꯌꯨꯖꯥꯎ ꯊꯛꯊꯕ ꯂꯩꯕꯥꯛ ꯑꯃ ꯑꯣꯏꯔꯤ ꯊꯛꯊꯕ ꯍꯥꯏꯕꯁꯤꯗ ꯑꯃꯨꯛ ꯍꯤꯔꯣ ꯃꯥꯟꯗꯅ ꯅꯣꯏꯁꯨ ꯊꯛꯎꯅꯤꯀꯣ ꯚꯨꯇꯥꯟ ꯂꯧꯎ ꯁꯤꯡꯎꯕ ꯂꯧꯃꯤ ꯑꯣꯏꯕ ꯄ꯭ꯔꯖꯥ ꯈ꯭ꯋꯥꯏ ꯃꯁꯤꯡ ꯌꯥꯝꯅ ꯂꯩꯕꯗꯨꯒꯨꯝꯕ ꯂꯩꯕꯥꯛ ꯑꯃ ꯑꯣꯏꯔꯤ ꯃꯣꯏꯒꯤ ꯄ꯭ꯔꯖꯥ ꯆꯥꯗ 30ꯗꯤ ꯂꯧꯃꯤꯅꯤ ꯕꯣꯁꯅꯤꯌꯥ ꯑꯦꯟ ꯍꯔꯠꯖꯦꯒꯣꯚꯤꯅꯥ ꯂꯦꯟꯃꯥꯏꯟꯁ ꯈ꯭ꯋꯥꯏ ꯌꯥꯝ ꯐꯨꯝꯕꯗꯨꯒꯨꯝꯕ ꯂꯩꯕꯥꯛ ꯑꯃ ꯑꯣꯏꯔꯤ ꯂꯩꯕꯥꯛꯁꯤꯒꯤ ꯁ꯭ꯀ꯭ꯋꯥꯔ ꯀꯤꯂꯣꯃꯤꯇꯔ ꯈꯨꯗꯤꯡꯒꯤ ꯂꯦꯟꯃꯥꯏꯟꯁ 182ꯗꯤ ꯑꯗꯨꯝ ꯐꯨꯝꯃꯤ ꯍꯥꯏꯔꯤ ꯕꯥꯠꯁꯋꯥꯅꯥ ꯃꯥꯂꯦꯝꯒꯤ ꯗꯥꯏꯃꯟ ꯈ꯭ꯋꯥꯏ ꯃꯔꯥꯡ ꯀꯥꯏꯅ ꯄꯨꯊꯣꯛꯄꯗꯨꯒꯨꯝꯕ ꯂꯩꯕꯥꯛ ꯑꯃ ꯑꯣꯏꯔꯤ ꯕ꯭ꯔꯥꯖꯤꯜ ꯐꯤꯐꯥ ꯋꯥꯔꯜꯗ ꯀꯞ ꯈ꯭ꯋꯥꯏ ꯃꯔꯥꯡ ꯀꯥꯏꯅ ꯊꯣꯏꯕ ꯂꯩꯕꯥꯛ ꯑꯗꯨ ꯑꯣꯏꯔꯤ ꯕ꯭ꯔꯨꯅꯥꯏ ꯃꯥꯂꯦꯝꯒꯤ ꯈ꯭ꯋꯥꯏ ꯁꯦꯟ ꯇꯣꯟꯗꯕ ꯂꯩꯕꯥꯛ ꯑꯗꯨ ꯑꯣꯏꯔꯤ ꯕꯜꯒꯦꯔꯤꯌꯥ ꯔꯣꯁ ꯑꯣꯏꯜ ꯈ꯭ꯋꯥꯏ ꯃꯔꯥꯡ ꯀꯥꯏꯅ ꯄꯨꯊꯣꯛꯄ ꯂꯩꯕꯥꯛ ꯑꯗꯨ ꯑꯣꯏꯔꯤ ꯀꯦꯝꯕꯣꯗꯤꯌꯥ ꯃꯣꯏꯒꯤ ꯄ꯭ꯔꯖꯥ ꯆꯥꯗ 97 ꯕꯨꯙꯤꯁꯠ ꯑꯣꯏꯗꯨꯅ ꯈ꯭ꯋꯥꯏ ꯕꯨꯙꯤꯁꯠ ꯆꯠꯄ ꯂꯩꯕꯥꯛ ꯑꯃ ꯑꯣꯏꯔꯤ
Canada, Ladik Laishu Hiba educated over me, Yam Marang Kaina Leibidamok, Yam Maming Chapalibagni. Central African Republic, Khwai Leiba Khwai Shotabaliba Ama, Uidi. Chile, Rick the Skill the 9.5 Yona, Khwai Kana Jwara Hakibat Gumbo, Leibag Aduni. Chapa Poinamadang, come and Bibiru. Moregi pot Khwai Putopalibak to Nikaitan the Hibirkano. Colombia, Kokin Khwai Putopalibak Adu, Uidi. Croatia, kidney transplant Khwai Toina Tobalibak Adu Uidi. Cuba, Baseball World Cup Khwai Masing Yamna Toiba, Leibak Adu Uidi. Cyprus, Jahi Chamaga Mari Surabi Hanubi Amana, paraglider Paikibagi, Wawa Lona Kibadu, Sigi Libaksne. Czech Republic, Malim Gilaitin Tazadaba Mi, Khwai Masing Yamna Leiba, Leibagni. Moigi Praza Chada Humputra Mangana, Lai Tazade. Denmark, Malimgi Senza Tumza Khwai Nembalibak Aduni. Egypt, Kong Khwai Tobalibak Ama, Uidi. Leibaks the active Uidi Kong, million Kunhum Doirom, Lady. Finland, Malimgi Coffee Khwai Takbalibak Ama, Uidi. France, Lamkoibasung Khwai Toina Tumbo, Leibak Adu Uidi. Jahi Amada Lamkoiba Pro Mapan Lum Tungjan Kibagi, Wa Lady Bani. Germany, History the Winter Olympics, Khwai Masing Yamna Toibalibak Adu, Uidi. Greece, Chorofon Gitao, Khwai Yam Season of Leibak Adu, Uidi. Honduras, Mi Hatpagi Case, Khwai Yam Toina Topalibak Adu Uidi. Hungary, Akampet Film Kumbi Porn Stars, Khwai Masing Yamna Leiba, Leibak Amo Uidi. Iceland, Internet Season of a Praza Khwai Masing Yamna Leiba, Leibak Amo Uidi. Moigi Praza 99.68% Internet Seasonary. India, Flop Chatpachatava Malimgi Film Khwai Yam Toina Patopa Leibak Madi Uidi. Indonesia, Changchata Anima Mi Leiba, Leibak Amo Uidi. Moigi Nupasing Changchata Fit Mangage Inchi Ani Wangali Aduganupina, Fit Mari Inchi Amakap Wangali. Iraq, terrorist activities Khwai Marang Kaiba Leibak Amo Uidi. Jamaica, Prithibiki Khwaidi Lamjal Yangba Miyuiba, Usain Bulki, Mai Mayumne. Kazakhstan, Khwaidagi Tum Java Leibak Amane. Liberia, Ebola virus na Khwai Masing Yamna, Mi Hat Kiba Leibak Adune. Ngasigi oina aroib dalejare, Liechtenstein. Hey, Masigi Leibak Simadi Adumna Pulapuna, Waige, Bara Loktoki Yabatkumba, Leibak ni. Sigi Leibak si ahing ama Waibagi Awai Malsna, US dollar 70,000 ni. Admission often. Gypsy Guidance Wangzingna, English Sankona Nan Satra Singdama, English Grammar Amadi Spoken English Kanaba course Ama, Puduna Luxury, Ta Chataza special courses. Lakiba February, Tarik Kunter Ustagi Hausagan, Limited Sydney, Satra Kuntradagi in the Lozeroi, offline Amadi online classes Animaki Kutum Jab Supizari, Hosaki Matam the English Lon Nangam Hipsna, Tavuk in Kantan, Pado Javanata, Jaluma Pumsing, Yungum Pohimangam Livani, Ramson Adamsu English Makin Pan Nangam Hunabaki Kutum Javasi, Sweden Lubio, Akupamaru the Mug, spin the Hapsidi numbers later. Nasimo Pau Poviro.